ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯏꯆꯥ ꯂꯥꯏꯁꯪ ꯍꯥꯏꯔꯤꯕ ꯋꯥꯔꯤ ꯑꯗꯨꯒꯤ 15 ꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯕꯣꯒꯦꯜꯅ ꯃꯄꯥꯜꯗ ꯄꯔꯞ ꯊꯣꯛꯂꯒ "ꯑꯣꯖꯥ, ꯀꯩ ꯇꯥꯟꯅꯁꯤꯒꯦ? ꯀꯔꯤ ꯂꯩꯔꯕꯒꯦ?" ꯑꯗꯨꯝꯅ ꯍꯪꯂꯛꯄꯗ ꯊꯥꯡꯖꯨꯝꯕꯅ "ꯇꯧꯔꯤꯕ ꯊꯕꯛ ꯈꯨꯗꯤꯡꯃꯛ ꯑꯁꯤ ꯑꯩ ꯂꯣꯏꯅꯃꯛ ꯚꯥꯞ ꯇꯥꯔꯦ꯫ ꯅꯪꯒꯤ ꯅꯆꯥ ꯂꯥꯏꯁꯪꯗ ꯍꯧꯖꯤꯛꯁꯦ ꯊꯋꯥꯏ ꯃꯤꯔꯦꯜ 2 ꯆꯪꯗꯨꯅ ꯂꯩꯔꯤ꯫ ꯑꯩꯈꯣꯏꯅ ꯊꯥꯈꯤꯕ ꯐꯠꯇ꯭ꯔꯕ ꯊꯋꯥꯏ ꯃꯤꯔꯦꯜ ꯑꯃꯗꯤ ꯃꯁꯥꯒꯤ ꯑꯁꯦꯡꯕ ꯊꯋꯥꯏ ꯃꯤꯔꯦꯜ꯫ ꯑꯩꯅ ꯈꯜꯂꯨꯕꯅ ꯅꯪꯒꯤ ꯅꯆꯥ ꯑꯁꯤ ꯐꯠꯇ꯭ꯔꯕ ꯊꯋꯥꯏ ꯃꯤꯔꯦꯜ ꯑꯗꯨꯅ ꯈꯨꯗꯨꯝ ꯆꯟꯗꯨꯅ ꯄꯣꯛꯂꯛꯄ꯭ꯔꯥ ꯍꯥꯏꯗꯨꯅ ꯈꯜꯂꯨꯕꯅꯤ꯫ ꯑꯗꯨꯕꯨ ꯃꯥꯗꯤ ꯍꯥꯟꯅꯗꯒꯤ ꯍꯧꯅ ꯑꯁꯦꯡꯕ ꯑꯆꯨꯝꯕ ꯊꯋꯥꯏ ꯃꯤꯔꯦꯜ ꯑꯃ ꯍꯥꯟꯅ ꯆꯠꯅꯅꯕ ꯁꯦꯝ ꯁꯥꯔꯝꯂꯕ ꯖꯥꯠꯅꯤ꯫ ꯑꯗꯨꯅꯗꯤ ꯁꯨꯝꯗꯧꯔꯁꯤ, ꯂꯥꯏ ꯑꯃ ꯈꯨꯔꯨꯝ ꯊꯣꯛꯇꯕ ꯌꯥꯔꯔꯣꯏ꯫ ꯂꯥꯏ ꯑꯁꯤ ꯈꯨꯔꯨꯝ ꯊꯣꯛꯂꯕꯗꯤ ꯅꯪꯒꯤ ꯅꯆꯥꯅꯨꯄꯤ ꯂꯥꯏꯁꯪꯗ ꯌꯥꯎꯔꯤꯕ ꯐꯠꯇ꯭ꯔꯕ ꯊꯋꯥꯏ ꯃꯤꯔꯦꯜ ꯑꯁꯤ ꯊꯣꯛꯈ꯭ꯔꯒꯅꯤ꯫ ꯑꯗꯨꯒ ꯃꯁꯥꯒꯤ ꯑꯁꯦꯡꯕ ꯊꯋꯥꯏ ꯑꯣꯏꯖꯔꯤꯕ ꯂꯥꯏꯁꯪꯒꯤ ꯃꯁꯥꯗ ꯌꯥꯎꯔꯤꯕ ꯑꯁꯦꯡꯕ ꯊꯋꯥꯏ ꯑꯗꯨꯅ ꯃꯍꯥꯛ ꯃꯁꯥꯃꯛꯀꯤ ꯑꯣꯏꯍꯧꯔꯅꯤ꯫ ꯑꯗꯨꯗꯒꯤꯗꯤ ꯑꯉꯥꯡ ꯑꯁꯤ ꯏꯪ ꯇꯞꯄ, ꯂꯤꯔꯤ ꯈꯣꯏꯔꯤꯕ, ꯂꯟ ꯆꯦꯟꯕ ꯑꯉꯥꯡ ꯑꯃ ꯑꯣꯏꯒꯗꯧꯔꯤꯕꯅꯤ꯫ ꯑꯗꯨꯒ ꯍꯧꯖꯤꯛꯇꯤ ꯃꯍꯥꯛꯀꯤ ꯃꯁꯥ ꯃꯅꯨꯡꯗ ꯐꯠꯇ꯭ꯔꯕ ꯊꯋꯥꯏ ꯃꯤꯔꯦꯜ ꯑꯃꯅ ꯆꯪꯗꯨꯅ ꯂꯩꯔꯕꯅꯤꯅ ꯃꯍꯥꯛꯀꯤ ꯃꯁꯥ ꯑꯁꯤ ꯐꯕ ꯃꯤ ꯑꯃ ꯍꯥꯏꯕꯗꯨ ꯑꯣꯏꯗ꯭ꯔꯤ꯫ ꯃꯔꯝ ꯑꯗꯨꯅ ꯂꯥꯏ ꯑꯁꯤ ꯑꯊꯨꯕ ꯃꯇꯝꯗ ꯈꯨꯔꯨꯝꯅꯕ ꯇꯧꯁꯤ꯫ ꯑꯃꯥꯏꯕ ꯊꯥꯡꯖꯨꯝꯕꯒꯤ ꯋꯥꯗꯨ ꯇꯥꯕꯗ ꯕꯣꯒꯦꯜꯅ "ꯑꯣꯖꯥ, ꯂꯥꯏ ꯈꯨꯔꯨꯝꯕꯗꯨꯗ ꯀꯔꯤ ꯄꯣꯠꯂꯝ ꯆꯪꯒꯗꯕꯅꯣ? ꯏꯆꯝ ꯆꯝꯕ ꯂꯥꯏ ꯈꯨꯔꯨꯝꯕ ꯑꯃꯗꯤ ꯃꯥꯟꯗ꯭ꯔꯦ ꯑꯣꯖꯥ." "ꯌꯥꯝꯅ ꯆꯨꯝꯃꯤ ꯅꯪꯅ ꯍꯥꯏꯔꯤꯕꯗꯣ꯫ ꯏꯆꯝ ꯆꯝꯕ ꯂꯥꯏ ꯈꯨꯔꯨꯝꯕ ꯑꯃꯗꯤ ꯅꯠꯇ꯭ꯔꯦ꯫ ꯇꯧꯔꯛꯀꯗꯧꯔꯤꯕ ꯊꯕꯛ ꯑꯁꯤ ꯌꯥꯝꯅ ꯀꯥ ꯍꯦꯟꯅ ꯂꯨꯕ ꯊꯕꯛ ꯑꯃꯅꯤ꯫ ꯋꯥꯍꯩꯗꯕꯨ ꯑꯗꯨꯛ ꯂꯥꯏ ꯈꯨꯔꯨꯝꯕ ꯍꯥꯏꯕꯒꯤ ꯋꯥꯅꯤ꯫ ꯇꯧꯒꯗꯧꯔꯤꯕ ꯊꯕꯛ ꯑꯁꯤꯗꯤ ꯏꯆꯝ ꯆꯝꯕ ꯂꯥꯏ ꯈꯨꯔꯨꯝꯕ ꯑꯃ ꯅꯠꯇ꯭ꯔꯦ꯫ ꯑꯩ ꯍꯥꯏꯒꯦ, ꯄꯨꯈ꯭ꯔꯤ ꯑꯁꯤꯒꯤ ꯃꯅꯨꯡꯗ ꯎꯀꯪꯅ ꯁꯥꯕ ꯃꯉꯛ ꯆꯥꯎꯗꯕ ꯃꯤꯇꯝ ꯑꯗꯨ ꯇꯥꯗꯨꯅ ꯂꯩꯔꯤ꯫ ꯃꯗꯨ ꯍꯥꯟꯅ ꯂꯧꯈꯠꯀꯗꯕꯅꯤ꯫ ꯃꯗꯨꯒꯤ ꯃꯇꯨꯡꯗ ꯎꯀꯪ ꯑꯗꯨꯗ ꯊꯋꯥꯏ ꯃꯤꯔꯦꯜ ꯍꯥꯞꯇꯨꯅ ꯅꯪꯒꯤ ꯅꯆꯥꯅꯨꯄꯤ ꯂꯥꯏꯁꯪꯕꯨ ꯀꯣꯏꯇꯥꯟ ꯇꯥꯟꯅꯍꯟꯒꯗꯕꯅꯤ꯫ ꯅꯪꯒꯤ ꯅꯆꯥꯅꯨꯄꯤ ꯂꯥꯏꯁꯪꯅ ꯎꯞꯁꯤꯟꯗꯨꯅ ꯇꯨꯕ ꯖꯒꯥ ꯑꯃ ꯁꯣꯏꯗꯅꯃꯛꯀꯤ ꯂꯩꯒꯅꯤ꯫ ꯖꯒꯥ ꯑꯗꯨꯃꯛꯀꯗ ꯂꯥꯏ ꯈꯨꯔꯨꯝꯗꯨꯅ ꯖꯩꯒ ꯄꯥꯡꯊꯣꯛꯀꯗꯕꯅꯤ꯫ ꯅꯪꯒꯤ ꯅꯆꯥꯅꯨꯄꯤ ꯑꯁꯤ ꯑꯩꯅ ꯂꯩꯋꯥ ꯃꯟꯇ꯭ꯔ ꯁꯣꯟꯗꯨꯅ ꯃꯍꯥꯛ ꯑꯁꯤ ꯍꯥꯠꯇꯣꯛꯀꯅꯤ." ꯀꯩꯅꯣ ꯍꯥꯏꯕꯤꯔꯤꯁꯤꯕꯨ ꯑꯣꯖꯥ? ꯑꯩꯒꯤ ꯏꯆꯥꯅꯨꯄꯤ ꯀꯟꯅꯅꯕ ꯂꯥꯏ ꯈꯨꯔꯨꯝꯕꯤꯌꯨ ꯍꯥꯏꯔꯒ ꯍꯥꯠꯇꯣꯛꯀꯅꯤ ꯍꯥꯏꯔꯤꯁꯤꯕꯨ ꯑꯣꯖꯥ? ꯍꯣꯏ, ꯂꯥꯡꯒꯅꯨꯅꯦ, ꯃꯃꯤꯡꯇꯒꯤ ꯑꯣꯏꯅ ꯍꯥꯠꯀꯗꯧꯔꯤꯕꯅꯤ꯫ ꯅꯪꯒꯤ ꯅꯆꯥꯅꯨꯄꯤ ꯑꯁꯤ ꯑꯁꯤꯕꯒꯨꯝꯅ ꯋꯥꯟꯊꯈ꯭ꯔꯅꯤ꯫ ꯑꯗꯨꯗ ꯑꯩꯈꯣꯏꯅ ꯀꯨꯐꯥꯡ ꯆꯟꯗꯨꯅ ꯃꯍꯥꯛꯄꯨ ꯀꯨ ꯃꯅꯨꯡꯗ ꯍꯥꯞꯂꯒ ꯄꯨꯊꯣꯛꯀꯅꯤ꯫ ꯑꯗꯨꯁꯨ ꯅꯪꯒꯤ ꯅꯆꯥꯅꯨꯄꯤ ꯑꯁꯤꯅ ꯇꯨꯁꯤꯟꯈꯤꯕ ꯖꯒꯥ ꯑꯗꯨꯃꯛꯀꯗ ꯄꯣꯠꯂꯣꯏꯒꯗꯕꯅꯤ꯫ ꯁꯤꯡꯒꯪ ꯄꯩꯈꯠꯇꯨꯅ ꯃꯍꯥꯛꯄꯨ ꯁꯤꯡ ꯃꯊꯛ ꯑꯗꯨꯗ ꯍꯧꯅꯕꯤ ꯃꯇꯨꯡ ꯏꯟꯅ ꯆꯟꯗꯨꯋꯥ ꯈꯟꯗꯨꯅ ꯄꯣꯠꯂꯣꯏꯅꯕꯒꯤ ꯊꯧꯔꯥꯡ ꯄꯨꯝꯅꯃꯛ ꯂꯥꯡꯒꯗꯕꯅꯤ꯫ ꯃꯩ ꯀꯣꯏꯒꯗꯕꯅꯤ ꯑꯃꯗꯤ ꯂꯣꯏꯅꯃꯛ ꯇꯧꯐꯝ ꯊꯣꯛꯄ ꯇꯧꯒꯗꯕꯅꯤ꯫ ꯑꯗꯨꯒꯤ ꯃꯇꯨꯡꯗ ꯑꯩꯅ ꯃꯩ ꯆꯨꯔꯣ ꯍꯥꯏꯔꯛꯄ ꯃꯇꯝ ꯑꯗꯨꯗ ꯅꯍꯥꯛꯅ ꯍꯣꯏ ꯍꯥꯏꯗꯨꯅ ꯃꯩ ꯑꯗꯨ ꯆꯨꯒꯗꯕꯅꯤ꯫ ꯃꯇꯝ ꯑꯗꯨꯗ ꯅꯪꯒꯤ ꯅꯆꯥꯅꯨꯄꯤꯒꯤ ꯃꯁꯥꯗ ꯌꯥꯎꯔꯤꯕ ꯐꯠꯇ꯭ꯔꯕ ꯊꯋꯥꯏ ꯃꯤꯔꯦꯜ ꯑꯗꯨ ꯆꯣꯡꯊꯣꯔꯛꯀꯅꯤ꯫ ꯊꯋꯥꯏ ꯃꯤꯔꯦꯜ ꯑꯗꯨꯅ ꯍꯦꯛ ꯆꯣꯡꯊꯣꯔꯛꯄꯒ ꯎꯀꯪꯅ ꯁꯥꯕ ꯃꯤꯇꯝ ꯑꯁꯤꯅ ꯆꯣꯡꯁꯤꯟꯗꯨꯅ ꯅꯪꯒꯤ ꯅꯆꯥꯅꯨꯄꯤ ꯂꯥꯏꯁꯪꯒꯤ ꯃꯁꯥꯗ ꯆꯪꯂꯤꯕ ꯊꯋꯥꯏ ꯃꯤꯔꯦꯜ ꯑꯗꯨ ꯃꯍꯥꯛꯅ ꯈꯨꯗꯨꯝ ꯆꯟꯈ꯭ꯔꯒꯗꯕꯅꯤ꯫ ꯑꯗꯨꯒꯤ ꯃꯇꯨꯡꯗ ꯊꯥꯔꯤꯕ ꯃꯩ ꯑꯗꯨꯒꯤ ꯀꯨ ꯑꯗꯨꯒꯤ ꯃꯅꯨꯡꯗ ꯎꯀꯪ ꯑꯁꯤ ꯑꯣꯏꯅ ꯅꯪꯒꯤ ꯅꯆꯥꯅꯨꯄꯤꯒꯤ ꯃꯍꯨꯠꯇ ꯍꯥꯞꯂꯒ ꯅꯆꯥꯅꯨꯄꯤ ꯑꯗꯨꯕꯨꯅ ꯅꯪꯅ ꯇꯨꯃꯤꯟꯅ ꯂꯠ ꯂꯧꯊꯣꯛꯍꯧꯒꯗꯕꯅꯤ꯫ ꯑꯗꯨꯒ ꯅꯍꯥꯛꯅ ꯅꯆꯥꯅꯨꯄꯤꯗꯨ ꯑꯃꯨꯕ ꯐꯤ ꯑꯃꯅ ꯌꯣꯝꯁꯤꯜꯂꯒ ꯄꯔꯞ ꯅꯪꯒꯤ ꯌꯨꯝ ꯇꯝꯅ ꯄꯨꯈ꯭ꯔꯒꯗꯕꯅꯤ꯫ ꯑꯗꯨꯒ ꯑꯩꯅ ꯁꯣꯝꯗ ꯂꯥꯏ ꯈꯨꯔꯨꯝꯍꯧꯒꯗꯧꯔꯤꯕꯅꯤ꯫ ꯇꯧꯒꯗꯧꯔꯤꯕ ꯊꯕꯛ ꯑꯁꯤ ꯅꯨꯃꯤꯗꯥꯡꯒ ꯇꯧꯒꯗꯕ ꯊꯕꯛꯅꯤ꯫ ꯃꯤ ꯄꯪꯌꯥꯝ ꯌꯥꯝꯕ ꯌꯥꯔꯣꯏ꯫ ꯅꯪꯕꯨ ꯚꯥꯞ ꯇꯥꯔꯕ꯭ꯔꯣ? ꯑꯣꯖꯥ, ꯑꯩ ꯚꯥꯞ ꯄꯨꯝꯅꯃꯛ ꯇꯥꯖꯔꯦ꯫ ꯇꯧꯒꯗꯧꯔꯤꯕ ꯊꯕꯛ ꯑꯁꯤ ꯑꯩꯅ ꯃꯥꯏ ꯄꯥꯛꯅꯕ ꯍꯣꯠꯅꯖꯒꯅꯤ꯫ ꯑꯍꯥꯟꯕꯗ ꯅꯪꯅ ꯇꯧꯒꯗꯧꯔꯤꯕꯁꯤ ꯄꯨꯈ꯭ꯔꯤ ꯃꯅꯨꯡꯗꯒꯤ ꯎꯀꯪ ꯑꯗꯨ ꯂꯧꯊꯣꯛꯅꯕꯒꯤ ꯎꯄꯥꯏ ꯂꯧꯒꯗꯕꯅꯤ꯫ ꯑꯗꯨꯒ ꯇꯧꯒꯗꯧꯔꯤꯕ ꯊꯕꯛ ꯑꯁꯤ ꯉꯁꯤꯃꯛ ꯇꯧꯒꯗꯕꯅꯤ꯫ ꯇꯧꯒꯗꯕꯗꯤ ꯏꯁꯤꯡ ꯑꯁꯤꯒꯤ ꯃꯅꯨꯡꯗ ꯎꯀꯪ ꯑꯗꯨꯕꯨ ꯊꯤꯕ ꯍꯥꯏꯕꯁꯤꯗꯤ ꯃꯄꯣꯛ 3ꯂꯛꯇꯁꯨ ꯑꯣꯏꯔꯔꯣꯏꯗꯕꯅꯤ꯫ ꯃꯅꯨꯡꯗ ꯂꯩꯔꯤꯕ ꯎꯀꯪ ꯑꯁꯤ ꯍꯧꯖꯤꯛ ꯃꯍꯥꯛ ꯑꯍꯤꯡꯕ ꯃꯤ ꯑꯃꯒꯨꯝꯅ ꯀꯣꯏꯆꯠ ꯆꯠꯂꯤ ꯄꯨꯈ꯭ꯔꯤ ꯑꯁꯤꯒꯤ ꯃꯅꯨꯡꯗ꯫ ꯑꯗꯨꯅ ꯅꯪꯅ ꯀꯩꯗꯧꯅꯨꯡꯗ ꯇꯥꯟꯅꯕꯗ ꯐꯪꯉꯣꯏ꯫
aduna pukri asigi ising si hana kangana ba sitokpa ba mathau tai kana kana tawduna pukri asigi ising asi sitokani amai ba thangjum bagi wafam matu ta ba da bogelna oja pukri asigi ising ase singthokpa di kasle ba da matti engine ani hum parga singthokpa da min ani pha ga da nati aduda kamdong ukang du thingna ga dori bano hai ising asi da kanghalo wafam madu mathang mathang aina take hoi hoja asam da hoi hairam laga bogelna mamanaba khara da mathang mathang pau pikri lekai aduda leibmiyu sing da su pau pikri madugi matung da injil ahum poraktuna pukri adugi nagjet khinduna thami khudak te injil adu ngangduna pukri adu ising do yama thuna singthokna ba laknari mata madu da mayam do punga ngakle pukri adugi ising do injil amak tamak pan bada phawbada pung ahum lum singbada kanglaga da pukri adubu injil ahum panduna hauji ngasai ayuk pung tara tailakpa adwai dagi ngangbaduna hauji pung ani la thalalawa fawda injil ahum paduna ngangbada mayeng taw haiba yar tawriba asida amaiba thangjumba wakhal taraduna nang adu fawa ngamlabanina aina su kari ngambag haibado yengba taraduna adum na haramlaga thangjumbana lewa khara soli aduga pukri adugi isingda makurado thinjanduna karigumba khara yeng aduga hairakli ibungo bogel oja sida lawne nangbo hoi oja kamai tawba hauju phawbe ising asi kangu haiba yadre injil na chingliba sida yeng asok chamlaba ising asi pukri ani hum thallabani oja ai bha punamak tari nang pukri asi ki mapanda lai khurumna nabagi damakta kaibok amati haira khara thorang to hoi oja asam tawduna kabok amadi haira thorang khara tawduna du kendal khara porakli hari polam singado pukri du gi panda thamduna amai ba thangjum bana lai khurumli hana tana yanasi kabok amadi hairang lairang asi saduna chinduna nang chatkhro aduga pukri asigi ising ase thadok lamlo nang na pidana kaya yamna pigi dori bano aduna orodaba thapakta matam manghallagano nangi sinthal aina pirabani salo makha pangna kumkhro adom na hairaga kabo khaibok amadi haira singado sing pukri da chabuk thadakhi madugi matungdagi di thangjumbana makok leipak tana khurumlaba matungda haujikti ising mayeng taraklagani aduna haujik wakha tana injil ising chingo haraktuna ising chingba mo haukhri ngasai makai mayeng taramdaba pukhi do mayeng tapna taba horokli madumna pukri adugi ising na mayeng tarak paduta somdana kamdauri laisang do abi pana chit usillaga ngangba horokli adumna nganglak paduta mabu sinari ba magi mama chanu amati chanu hoigi mari mata singado kiba phawri bani makoina laisang da kaidoroge nangbo laisang haiduna kauri adu laisang di masa ado thak nikba horokli aduga machinda murum sonba hori kariyo nakoina pukri gi singa do sitokli badubo nakoina tawri bado ai loina makhang bajani yamathun ising singli bado lepu natrabadi ising singbadi yawri bami khode aina loina pukri namsillaga halagani haiduna ngarang ngangdun hairetli wafam mado tarabada bogel gi nupi chanuna parap chen thoraktuna amai ba thangjumba madi maha ki mapurba bogel da laisang na har wafam modum punamak tami wafam madu tabada bogel laisang ki manakta parap changselai aduga ai nang hingna mai thaning drabadi yamna thuna mafam mastagi chlahuro hai nang general punamak ngakpiduna nang bul lai pakta thabigi madu natraduna usit thawoduna makha tana sum lairabadi amai babu thangjum boy bu usit tabagi damakta nang bu aina matik chaba chairak pi gedoribani hingna poloi bata hap ka doribani aduga lesang hariba nupi macha siti aina hoji mikup khargi tungda magi mathaya se lauraga dabani amai ba thangjum bagi wafam adu tabada changnu to swai lawi aduga kari no haris boza ai ki sabu adumna manghaladro adumna hairakpada thangjum bana ibema nahak tumena dumak marayo aina thokpa tawrakani ko aduga hai laisang nang ai nasak munna khang maramaduna
मीनाक्षी अमदी नकोई अवाफम तानिंद्रबदी याम थुना फम मदतौतुना चचखो अदुमना हायरकपदगिदी लाइसंगदो तुमिना लेख्री मतमरदा अमाइबा थांगजुमबना यारानि खंगदुना मीनाक्षी तिलोत्तमा याइफबी अमदी अमाइबी थारिक नखोई मरिना तौब थबक अमाइबा थांगजुमबैना करिकी खंगलोई वफम पुनमक खंगलबनी अदुना नंगुम्बा अमबु मांगहनबा हाइबसी अइंगोंददि करिस्लेबा थबक नति आइना हाइबसी लमकेट लमहेंदुना अदुमक मखातन लेरबदी अमाइबा थांगजुमबैति खंगनगदबनी खंगो असमना हारमलगा थांगजुमबदो परपरप मपाल थोख्री हारिबा नुमित असिगी नुमिदांग वाइरम मोइसलकले हजक्ति पुख्री अदो कंगले मतम अदुदा पुख्री अदुगी मनुंगदा यामलबा लिनसिंग पंगथोका थोलुकलिबनी लिनसे मरांग कायमन खिबना पुख्री अदुगी मनुंगदा लेरिबा ngaसिंग अदु फावबा कुमदुना फावा किनरिबनी मयामदो अदुना ngaसिंग दो इसिंग मयाम अदुगी मथक्ता ट्रेन चोंगदुना सनजरमबदु लोइनमक इसिंग अदु चिंथोख्रबनिना लैनांग मरक अदुदा चेंदुना चोंगदुना अवाचैना खांगलिबनी मदुगी मतुंगदा अमाइबा थांगजुमबना बोगलदा हाय करी येंगदुना लेरिबनो कुमथरो उकंगना साबा मितमदो लेइब्रा येंगोनि नंगबो अदुमना हायरकपदगिदी बोगलसु तपना कुमथरकले अदुगा माराधुना उकंगना साबा मंगक यौदबा मितमदो लेइब्रा हायदुना कोइथि थिरकलिबनी महाना सुम थिरकपदा अमाइबा थांगजुमबना ओय अदो आइदा सुम थिरबदी यारोइने से असवासिदा खर चंगचलु अदुमना हायरकपदा बोगलसु होय हायदुना परपरप चंगसिंदुना मादुना येंगी मतमदुदा उकंगना साबा मंगक जाउदबा मितमदो बोगलना थेंगनरी मदुबु बोगलना फुकटनबा होनबदा अवाबा म ओइरी लेबाक मनुंगदुदा फुमजल्लगा यामना तप नपसना लेख्री मतमदुदा थांगजुमबना खंगदुना बोगेना लेरिबा जगा अदुदा परपरप लाक्ली पुख्री अदुगी तोरबांदा असुम लाकपना बोगलगे मनाक जरोक्लबदा थांगजुमबना लेवा मंत्र अमा ताकपीरी लेवा मंत्र दो सोंदुना बोगलना फुक चिंखपददी उना साबा उकंगना साबा मंगक जाउथबा मितमदो खंगलाक लाई यांग्रोंग यांख्री मतम मदुदा थांगजुमबना हौजुक फावबा महाकी मगुल असि हलमद्रिदना सिरी फरे हौजिक ngasi nahak amuk thengnaba yauna phari nahak ase eikoina mangkhre haiduna koithi thiramlibani matam kuina wangdagi nahak ase eikoigi mateng pangduna ta leiramlibani adubu eikoina karigumba amada sijinarubadagi nahak sofa mast lotlon laikhredana haujikti ai lakle nahak na lotuna leibagi mathau tadre nangbu soina lairi pakta thabiragani adumna wari matomta pangkhada sari मधुदा बोगलना कयोने ओजा उना साबा कंबा मितम मसिदी तुमिना दुमक लेरी करिगिनो माना तुमिना लेरगा ओजाना वा पंगंग द nganglibasibo करी मत नति खंगनबी अमा लेबगिनी परे परे हौजिक्ति उकंग असिसु लेरबनिना लाई खुरुंबदो हौगनब तौरसी नुमिदांगसु ओइसलक्लबनिना अदुबु अइना तौगदरब थबक असिता आइना हाइखिबदो मदुगी नियमदो nganna चटकदबनी फरे हौजिक्ति लाई खुरुंबदो हौगनब तौरसी अदुमना हाइरकपदा बोगेलदसु होय हाइदुना लाई खुरुंबनबा थौरांग पुनमक सिनबा लांगबा लोइरे मदुगी मतुंग लाइसंगदो मापालदा पुथुरकली मदुगी मतुंगदा लाइसंगी मसादा थवाई मिरेल अदुबु याउरिबदुदा अमाइबा थांगजुमबना लेवा मंत्र कया सोंदुना महाकपु लाई खुरुंबा अदुदा याहोल्लरी मतम मरदा लाइसंगदो यामना साउना अमाइबा थांगजुमबदा नंगना तौरिबसिगे लमन आइना मतिक चाना खुंगनी नंगना खलिबबु थबक असिदा नहाना ngamle खंजरिब्रा मसिगे अहिंग असिदा थौरम मसदि याउरिबा मी खुदिमक आइना लोइनमक अमममतंग ओइना हाट कदौरिबनी हाइदुना हौना हौना नोकली मतम अरुता थांगजुमबना दुमेना लयो हाइदुना महाना पारिबा इसिंगदो खिचली मरुदगिदी लाइसंगदो करिनोमा तौबा हौरकलै सोमदना अमाइबा थांगजुमबा मुरुम मुरुम सोमबले पनति अदुगा उकंग अदुदा महाना सेम सादुना लैरिबा
ꯄꯣꯠꯂꯝ ꯆꯩꯔꯝꯁꯤꯡ ꯑꯗꯨꯅ ꯄꯣꯞ ꯑꯁꯨꯝ ꯊꯣꯝꯂꯤꯕꯅꯤ ꯑꯗꯨꯝꯅ ꯂꯩꯅ ꯑꯃꯨꯛ ꯊꯣꯝ ꯏꯁꯤꯡꯅ ꯑꯃꯨꯛ ꯈꯤꯛꯆꯟ ꯑꯁꯨꯝ ꯇꯧꯔꯛꯄꯗꯨꯗ ꯁꯣꯝꯗꯅ ꯂꯥꯏꯁꯪꯗꯣ ꯀꯟꯅ ꯆꯦꯟꯕ ꯍꯧꯔꯛꯂꯤ ꯃꯌꯥꯝꯅꯁꯨ ꯐꯥꯅꯔꯤꯕꯅꯤ ꯃꯇꯝ ꯑꯗꯨꯗ ꯑꯃꯥꯏꯕ ꯊꯥꯡꯖꯨꯝꯕꯅ ꯂꯥꯏꯁꯪꯗꯣ ꯀꯅꯥ ꯑꯃꯠꯇꯅ ꯐꯥꯔꯒꯅꯨ ꯍꯥꯏꯔꯛꯄꯗꯒꯤ ꯂꯥꯏꯁꯪꯗꯣ ꯊꯥꯗꯣꯛꯈ꯭ꯔꯤ ꯂꯥꯏꯁꯪꯗꯣ ꯌꯥꯝꯅ ꯀꯟꯅ ꯆꯦꯟꯈ꯭ꯔꯒ ꯕꯣꯒꯦꯜ ꯍꯣꯏꯒꯤ ꯃꯈꯣꯏꯒꯤ ꯍꯤꯡꯈꯣꯜꯒꯤ ꯃꯇꯥꯏꯗ ꯎꯄ꯭ꯔꯥꯡ ꯑꯣꯟꯗꯨꯅ ꯇꯨꯁꯟꯈꯤ ꯑꯗꯨꯒ ꯊꯔꯣ ꯑꯣꯟꯗꯨꯅ ꯂꯩꯔꯤ ꯃꯇꯝ ꯑꯗꯨꯗ ꯊꯥꯡꯖꯨꯝꯕꯗꯣ ꯄꯔꯞ ꯆꯦꯜꯂꯛꯂꯤ ꯑꯗꯨꯒ ꯃꯐꯝ ꯁ꯭ꯋꯥꯏꯗ ꯑꯣꯏꯔꯦꯀꯣ ꯅꯍꯥꯛꯅ ꯊꯋꯥꯏ ꯃꯥꯡꯈꯤꯕꯗꯣ ꯑꯗꯨ ꯑꯣꯏꯕ ꯇꯥꯔꯒꯗꯤ ꯃꯐꯝ ꯑꯁ꯭ꯋꯥꯏꯁꯤ ꯀꯣꯏꯁꯤꯜꯂꯨ ꯀꯔꯤꯅꯣ ꯂꯪ ꯅꯠꯇ꯭ꯔꯒ ꯀꯔꯤꯅꯣꯝꯅ ꯀꯣꯏꯁꯤꯜꯂꯒ ꯖꯒꯥ ꯑꯁꯤ ꯈꯪꯅꯅꯕ ꯖꯒꯣꯔ ꯑꯃ ꯁꯦꯝꯖꯤꯜꯂꯨ ꯑꯗꯨꯝꯅ ꯍꯥꯏꯔꯛꯄꯗ ꯕꯣꯒꯦꯜ ꯑꯃꯗꯤ ꯃꯤꯑꯣꯏ ꯈꯔꯅ ꯂꯥꯛꯇꯨꯅ ꯖꯒꯥꯗꯣ ꯃꯈꯣꯏꯅ ꯈꯪꯅꯕ ꯃꯑꯣꯡꯗ ꯀꯣꯏꯁꯤꯟꯗꯨꯅ ꯊꯝꯂꯤ ꯃꯗꯨꯒꯤ ꯃꯇꯨꯡ ꯑꯃꯥꯏꯕ ꯊꯥꯡꯖꯨꯝꯕꯅ ꯕꯣꯒꯦꯜꯗ ꯑꯩꯅ ꯍꯥꯏꯈꯤꯕ ꯊꯧꯔꯝ ꯑꯗꯣ ꯄꯨꯝꯅꯃꯛ ꯄꯥꯡꯊꯣꯛꯂꯒꯗꯕꯅꯤ ꯍꯧꯖꯤꯛꯇꯤ ꯁꯤꯡ ꯄꯩꯁꯜꯂꯣ ꯑꯗꯨꯒ ꯍꯧꯖꯤꯛ ꯂꯥꯏꯁꯪ ꯑꯁꯤ ꯑꯩꯅ ꯍꯥꯠꯇꯣꯛꯂꯒꯗꯕꯅꯤ ꯑꯗꯨꯝꯅ ꯍꯥꯏꯔꯛꯄꯗ ꯃꯌꯥꯝꯅ ꯀꯩꯅꯣꯅꯦ ꯍꯥꯏꯔꯤꯕꯁꯤꯕꯨ ꯂꯥꯏꯁꯪꯕꯨ ꯍꯥꯠꯇꯣꯛꯂꯅꯤ ꯍꯥꯏꯔꯤꯕꯁꯤꯅ ꯀꯔꯝꯍꯥꯏꯅ ꯇꯧꯕ ꯂꯥꯏ ꯈꯨꯈꯣꯏꯔꯝ ꯑꯣꯏꯔꯖꯥꯠꯅꯣ ꯑꯗꯨꯝꯅ ꯍꯥꯏꯔꯛꯄꯗ ꯕꯣꯒꯦꯜꯗꯤ ꯍꯥꯟꯅꯗꯒꯤ ꯍꯧꯅ ꯈꯪꯂꯕꯅꯤꯅ ꯍꯣꯏ ꯑꯣꯖꯥ ꯐꯠꯇ꯭ꯔꯕ ꯃꯤ ꯑꯁꯤꯗꯤ ꯍꯥꯠꯇꯣꯛꯂꯒ ꯐꯒꯗꯕꯅꯤ ꯑꯗꯨꯝꯅ ꯍꯥꯏꯔꯝꯂꯒ ꯁꯤꯡ ꯄꯩꯈꯠꯄ ꯍꯧꯈ꯭ꯔꯤ ꯑꯗꯨꯒ ꯆꯟꯗꯋꯥ ꯌꯨꯡꯗꯨꯅ ꯍꯧꯖꯤꯛꯇꯤ ꯂꯥꯏꯁꯪꯕꯨ ꯄꯣꯂꯣꯏꯅꯕꯒꯤꯗꯃꯛꯇ ꯁꯦꯝ ꯁꯥꯔꯤ ꯃꯇꯝ ꯑꯗꯨꯗ ꯆꯅꯨꯅ ꯀꯔꯤꯅꯣ ꯅꯈꯣꯏꯅ ꯇꯧꯔꯤꯕꯗꯨꯕꯨ ꯑꯩꯒꯤ ꯏꯆꯥꯅꯨꯄꯤꯗꯣ ꯋꯥꯈꯜ ꯇꯥꯔꯛꯅꯅꯕ ꯐꯅꯅꯕ ꯇꯧꯔꯣ ꯍꯥꯏꯔꯒ ꯑꯩꯒꯤ ꯏꯆꯥꯅꯨꯄꯤꯕꯨ ꯍꯥꯠꯅꯕ ꯑꯣꯏꯅ ꯇꯧꯔꯤ ꯀꯔꯤꯅꯣ ꯅꯈꯣꯏꯅ ꯇꯧꯔꯤꯕꯁꯤꯕꯨ ꯍꯥꯏꯗꯨꯅ ꯀꯞ ꯂꯥꯎꯕ ꯍꯧꯔꯛꯂꯤ ꯕꯣꯒꯦꯜꯅ ꯐꯠꯇꯕ ꯂꯥꯏ ꯆꯪꯂꯕ ꯅꯪꯒꯤ ꯅꯆꯥꯁꯤ ꯐꯠꯇꯕ ꯂꯥꯏꯅꯤꯅꯦ ꯃꯁꯤꯕꯨ ꯑꯁꯨꯝ ꯀꯜꯂꯒ ꯑꯩꯈꯣꯏꯒꯤ ꯃꯥꯡꯒꯗꯕꯅꯤ ꯂꯩꯀꯥꯏ ꯈꯨꯜ ꯑꯁꯤ ꯃꯥꯡꯒꯗꯕꯅꯤ ꯑꯗꯨꯅ ꯊꯕꯛ ꯑꯁꯤ ꯈꯔ ꯊꯨꯅ ꯇꯧꯗꯕ ꯌꯥꯔꯣꯏ ꯑꯣꯖꯥ ꯈꯣꯡꯂꯩ ꯊꯨꯕꯤꯌꯨ ꯑꯗꯨꯝꯅ ꯍꯥꯏꯔꯛꯄꯗ ꯊꯥꯡꯖꯨꯝꯕꯅ ꯍꯣꯏ ꯑꯩ ꯇꯧꯒꯦ ꯍꯥꯏꯗꯨꯅ ꯂꯩꯋꯥ ꯑꯃ ꯁꯣꯜꯂꯒ ꯂꯥꯏꯁꯪꯒꯤ ꯃꯀꯣꯛꯇ ꯌꯦꯔꯨꯝ ꯑꯃꯅ ꯊꯣꯝꯗꯨꯅ ꯊꯨꯒꯥꯏꯈ꯭ꯔꯤ ꯑꯗꯨꯝꯅ ꯌꯦꯔꯨꯝ ꯑꯗꯨꯅ ꯍꯦꯛ ꯀꯥꯏꯕꯒꯤꯗꯒꯤ ꯂꯥꯏꯁꯪꯗꯣ ꯂꯩꯃꯥꯏꯗ ꯄꯨꯗ꯭ꯔꯨꯞ ꯇꯥꯗꯨꯅ ꯑꯁꯤꯕꯒꯨꯝꯅ ꯋꯥꯟꯊꯈ꯭ꯔꯤ ꯇꯥꯟꯖꯥꯗꯨꯗ ꯕꯣꯒꯦꯜꯁꯨ ꯃꯆꯥꯅꯨꯄꯤꯗꯣ ꯁꯤꯔꯦ ꯍꯥꯏꯗꯨꯅ ꯀꯟꯅ ꯂꯥꯎꯗꯨꯅ ꯀꯞꯂꯛꯂꯤ ꯇꯧꯔꯤꯕꯁꯤꯗ ꯊꯧꯔꯝ ꯌꯥꯎꯔꯤꯕꯁꯤꯡ ꯑꯗꯣ ꯀꯤꯕꯁꯨ ꯄꯣꯛꯂꯤ ꯑꯗꯨꯒ ꯏꯉꯛꯂꯤ ꯏꯉꯥꯎ ꯉꯥꯎꯔꯤ ꯃꯗꯨꯒꯤ ꯃꯇꯨꯡꯗ ꯕꯣꯒꯦꯜꯅ ꯑꯩꯒꯤ ꯏꯆꯥꯅꯨꯄꯤꯁꯦ ꯁꯤꯔꯕꯅꯤꯅ ꯍꯧꯖꯤꯛꯇꯤ ꯃꯌꯥꯝ ꯀꯨ ꯆꯟꯕꯤꯔꯣ ꯍꯥꯏꯔꯛꯂꯤ ꯃꯁꯤꯗꯒꯤꯗꯤ ꯃꯌꯥꯝꯁꯨ ꯂꯥꯏꯁꯪꯁꯦ ꯐꯠꯇꯕ ꯊꯋꯥꯏ ꯃꯔꯦꯜ ꯆꯦꯜꯂꯤꯕꯅꯤ ꯃꯍꯥꯛꯅ ꯑꯁꯨꯃꯥꯏꯅ ꯁꯨꯝ ꯇꯧꯔꯕꯗꯤ ꯂꯩꯀꯥꯏꯒꯤ ꯃꯤ ꯁꯣꯛꯂꯛꯀꯅꯤ ꯍꯥꯏꯗꯨꯅ ꯃꯌꯥꯝꯁꯨ ꯀꯤꯅꯕꯅꯤꯅ ꯂꯥꯏꯁꯪ ꯑꯗꯨꯅ ꯂꯩꯈꯤꯗꯕꯗ ꯃꯌꯥꯝꯗꯣ ꯅꯨꯡꯗꯤ ꯅꯨꯡꯉꯥꯏꯅꯗ꯭ꯔꯒꯁꯨ ꯅꯥꯀꯜ ꯑꯃꯔꯣꯝꯗꯗꯤ ꯐꯔꯕꯅꯤ ꯍꯥꯏꯗꯨꯅ ꯀꯨ ꯆꯟꯕ ꯍꯧꯔꯤ ꯃꯇꯝ ꯑꯗꯨꯗ ꯕꯣꯒꯦꯜꯅ ꯅꯈꯣꯏꯅ ꯆꯜꯂꯤꯕ ꯀꯨꯗꯨ ꯌꯥꯝꯅ ꯄꯤꯛꯂꯤ ꯈꯔ ꯁꯥꯡꯍꯜꯂꯨ ꯈꯔ ꯆꯥꯎꯍꯜꯂꯨ ꯍꯥꯏꯔꯛꯂꯤ ꯕꯣꯒꯦꯜꯅ ꯑꯗꯨꯝꯅ ꯍꯥꯏꯔꯤꯕꯒꯤ ꯃꯔꯝꯗꯤ ꯊꯥꯡꯖꯨꯝꯕꯒꯤ ꯃꯅꯥꯛꯇ ꯂꯩꯋꯥ ꯃꯟꯇ꯭ꯔ ꯀꯌꯥ ꯁꯣꯟꯗꯨꯅ ꯊꯝꯂꯤꯕ ꯎꯅ ꯁꯥꯕ ꯃꯤꯇꯝ ꯑꯗꯣ ꯈꯔ ꯁꯥꯡꯏ ꯈꯔ ꯆꯥꯎꯏ ꯑꯗꯨꯒꯤꯅꯤ ꯃꯇꯝ ꯑꯗꯨꯗ ꯂꯩꯔꯤꯕꯁꯤꯡ ꯑꯗꯨꯅ ꯕꯣꯒꯦꯜꯗ ꯀꯩꯅꯣꯅꯦ ꯕꯣꯒꯦꯜ ꯅꯪꯒꯤ ꯅꯆꯥꯅꯨꯄꯤꯗꯤ ꯀꯩꯁꯨ ꯌꯥꯝꯅ ꯋꯥꯡꯗꯦ ꯑꯗꯨꯒ ꯑꯉꯥꯡ ꯃꯆꯥꯅꯤ ꯃꯥꯒꯤ ꯊꯕꯛꯇꯕꯨ ꯀꯔꯤꯒꯤ ꯀꯨ ꯁꯥꯡꯍꯟꯒꯗꯧꯔꯤꯕꯅꯣ ꯑꯗꯨꯝꯅ ꯍꯥꯏꯔꯛꯄꯗ ꯕꯣꯒꯦꯜꯅ ꯑꯩꯅ ꯍꯥꯏꯔꯤꯕꯁꯤꯗꯪ ꯇꯧꯕꯤꯌꯨ ꯍꯥꯏꯔꯛꯄꯗꯒꯤ ꯃꯌꯥꯝꯁꯨ ꯍꯣꯏ ꯍꯥꯏꯗꯨꯅ ꯕꯣꯒꯦꯜꯅ ꯍꯥꯏꯔꯤꯕꯗꯨꯃꯛ ꯏꯟꯗꯨꯅ ꯇꯧꯔꯦ ꯃꯁꯤꯒꯤ ꯃꯇꯨꯡ ꯍꯧꯖꯤꯛꯇꯤ ꯀꯨ ꯆꯟꯕꯁꯨ ꯂꯣꯏꯔꯛꯂꯕꯗ ꯑꯃꯥꯏꯕ ꯊꯥꯡꯖꯨꯝꯕꯗ ꯕꯣꯒꯦꯜꯅ ꯏꯪꯒꯤꯠ ꯇꯧꯗꯨꯅ ꯀꯨ ꯆꯟꯕ ꯂꯣꯏꯔꯦ ꯍꯥꯏꯔꯤ ꯃꯗꯨꯗꯒꯤꯗꯤ ꯊꯥꯡꯖꯨꯝꯕꯅ ꯂꯥꯏꯁꯪꯗꯣ ꯇꯞꯅ ꯄꯥꯎꯈꯠꯇꯨꯅ ꯀꯨ ꯑꯗꯨꯒꯤ ꯃꯅꯨꯡꯗ ꯍꯥꯞꯂꯤ ꯆꯅꯨꯗꯤ ꯈꯥꯝꯕ ꯌꯥꯗꯅ ꯀꯞꯂꯤꯕꯅꯤ ꯑꯗꯨꯒ ꯂꯩꯀꯥꯏ ꯑꯗꯨꯒꯤ ꯂꯩꯔꯤꯕ ꯃꯤ ꯃꯈꯩꯁꯨ ꯂꯥꯏꯁꯪꯗꯣ ꯂꯥꯏ ꯐꯠꯇꯕ ꯆꯪꯂꯝꯕꯗꯒꯤ ꯂꯥꯏ ꯐꯠꯇꯕ ꯇꯥꯟꯕ ꯍꯣꯠꯅꯕꯗ ꯃꯍꯥꯛ ꯃꯄꯨꯟꯁꯤ ꯃꯥꯡꯈ꯭ꯔꯦ ꯍꯥꯏꯕꯗꯒꯤ ꯃꯌꯥꯝ ꯃꯊꯪ ꯂꯥꯛꯅꯗꯣꯔꯤꯕꯅꯤ ꯑꯁꯨꯝꯅ ꯇꯧꯗꯨꯅ ꯍꯧꯖꯤꯛꯇꯤ ꯃꯐꯝ ꯑꯗꯨꯗ ꯃꯤꯌꯥꯝ ꯇꯤꯜꯂꯔꯤ ꯀꯞꯅ ꯂꯥꯎꯅꯕꯅꯁꯨ ꯂꯣꯏꯔꯦ ꯁꯣꯝꯗꯅ ꯊꯥꯡꯖꯨꯝꯕꯅ ꯂꯥꯏꯁꯪꯗꯣ ꯍꯧꯖꯤꯛꯇꯤ ꯃꯍꯥꯛꯅ ꯇꯨꯁꯟꯈꯤꯕ ꯁꯤꯡ ꯄꯩꯈꯠꯂꯤꯕ ꯖꯒꯥꯗꯨꯗ ꯄꯣꯂꯣꯏꯒꯗꯕꯅꯤ ꯍꯥꯏꯗꯨꯅ ꯑꯗꯣꯝꯗ ꯑꯣꯏꯅ ꯄꯨꯔꯛꯂꯤ ꯃꯌꯥꯝꯗꯣ ꯇꯧꯔꯤꯕꯁꯤꯗ ꯀꯔꯤꯅꯣ ꯍꯥꯏꯗꯨꯅ ꯄꯨꯡꯉꯛꯂꯤꯕꯅꯤ ꯃꯍꯥꯛꯄꯨ ꯄꯣꯂꯣꯏꯒꯦ ꯍꯥꯏꯔꯕꯗꯤ ꯂꯩꯀꯥꯏꯒꯤ ꯃꯪ ꯂꯩꯔꯤꯕꯗꯨꯗ ꯄꯣꯂꯣꯏꯕ ꯌꯥꯕꯅꯤ ꯑꯗꯨꯕꯨ ꯃꯈꯣꯏꯒꯤ ꯍꯤꯡꯈꯣꯜ ꯃꯇꯥꯏꯗ ꯑꯣꯏꯅ ꯄꯣꯂꯣꯏꯒꯗꯧꯔꯤꯕꯁꯤꯅ ꯀꯔꯤꯒꯤꯅꯣ ꯍꯥꯏꯗꯨꯅ ꯃꯌꯥꯝ ꯑꯗꯣ ꯉꯛꯅꯔꯤ ꯑꯗꯨꯕꯨ ꯋꯥꯗꯤ ꯃꯈꯥ ꯇꯥꯅꯗ꯭ꯔꯤ ꯃꯔꯝꯗꯤ ꯉꯁꯥꯏ ꯂꯥꯏꯁꯪꯅ ꯀꯣꯏꯆꯦꯟ ꯆꯦꯜꯂꯝꯂꯒ ꯃꯐꯝ ꯑꯗꯨꯗ ꯇꯨꯁꯜꯂꯒ ꯊꯔꯣ ꯑꯣꯟꯈꯤꯕꯅꯤ ꯑꯗꯨꯅ ꯀꯔꯤꯒꯨꯝꯕ ꯑꯃꯗꯤ ꯂꯩꯔꯝꯒꯗꯕ ꯃꯥꯜꯂꯤ ꯈꯟꯅꯔꯤ ꯃꯁꯨꯝꯅ ꯇꯧꯗꯨꯅ ꯂꯥꯏꯁꯪꯗꯣ ꯀꯨꯐꯥꯡ ꯆꯟꯗꯨꯅ ꯄꯨꯔꯛꯂꯕ ꯃꯇꯨꯡꯗ ꯁꯤꯡ ꯑꯗꯨꯒꯤ ꯃꯊꯛꯇ ꯊꯝꯂꯤ ꯑꯗꯨꯒ
ꯄꯣꯂꯣꯏꯅꯅꯕꯒꯤꯗꯃꯛꯇ ꯃꯩ ꯀꯣꯏꯔꯤ ꯇꯧꯔꯛꯂꯤꯕ ꯑꯁꯤꯗ ꯁꯣꯝꯗꯅ ꯀꯝꯗꯧꯔꯤ ꯂꯥꯏꯁꯪꯒꯤ ꯍꯛꯆꯥꯡ ꯃꯅꯨꯡꯗ ꯆꯪꯗꯨꯅ ꯂꯩꯔꯤꯕ ꯊꯋꯥꯏ ꯃꯤꯔꯦꯜ ꯑꯗꯨꯗꯤ ꯄꯥꯈꯠꯄꯅ ꯂꯣꯏꯔꯤ ꯃꯍꯥꯛ ꯆꯣꯡꯊꯣꯛꯍꯧꯔꯁꯤꯔ ꯍꯥꯏꯗꯨꯅ ꯈꯜꯂꯤꯕꯅꯤ ꯃꯗꯨꯒꯤ ꯃꯇꯨꯡꯗ ꯊꯥꯡꯖꯨꯝꯕꯅ ꯍꯧꯖꯤꯛꯀꯤ ꯊꯧꯔꯝ ꯄꯨꯝꯅꯃꯛ ꯂꯣꯏꯔꯕꯅꯤꯅ ꯅꯨꯄꯤ ꯃꯈꯩ ꯍꯜꯂꯨ ꯅꯨꯄꯥ ꯃꯈꯩ ꯈꯛꯇꯃꯛ ꯉꯥꯏꯍꯧꯔꯁꯤ ꯍꯥꯏ ꯕꯣꯒꯦꯜ ꯃꯩ ꯆꯨꯅꯅꯕ ꯇꯧꯔꯣ ꯑꯗꯨꯝꯅ ꯍꯥꯏꯔꯛꯄꯗ ꯕꯣꯒꯦꯜꯅ ꯍꯣꯏ ꯑꯣꯖꯥ ꯍꯥꯏꯗꯨꯅ ꯃꯩ ꯆꯨꯔꯛꯂꯤ ꯆꯨꯔꯤꯕ ꯃꯩ ꯑꯁꯦ ꯌꯥꯝꯅ ꯀꯥ ꯍꯦꯟꯅ ꯉꯔꯪ ꯉꯔꯪ ꯆꯥꯛꯇꯅꯕ ꯃꯑꯣꯡꯗ ꯆꯨꯔꯤꯕꯅꯤ ꯃꯇꯝ ꯑꯗꯨꯗ ꯕꯣꯒꯦꯜꯅ ꯇꯧꯔꯤꯕ ꯑꯗꯨꯗ ꯊꯥꯡꯖꯨꯝꯕꯅ ꯁꯤꯟꯈꯤꯕ ꯊꯧꯔꯥꯡ ꯑꯗꯨꯃꯛ ꯃꯥꯏ ꯄꯥꯛꯂꯗꯨꯅ ꯍꯧꯖꯤꯛꯇꯤ ꯂꯥꯏꯁꯪꯒꯤ ꯃꯁꯥꯗꯒꯤ ꯊꯋꯥꯏ ꯃꯤꯔꯦꯜ ꯐꯠꯇꯕꯗꯣ ꯆꯣꯡꯊꯣꯔꯛꯂꯤ ꯃꯇꯝ ꯑꯗꯨ ꯊꯥꯡꯖꯨꯝꯕꯅ ꯐꯠ ꯆꯤꯡꯁꯤꯟꯗꯨꯅ ꯎꯅ ꯁꯥꯕ ꯃꯤꯇꯝ ꯑꯗꯨꯗ ꯊꯋꯥꯏ ꯑꯗꯨ ꯍꯥꯞꯆꯤꯟꯈꯤ ꯑꯗꯨꯗꯨꯒ ꯎꯅ ꯁꯥꯕ ꯃꯤꯇꯝ ꯑꯗꯣ ꯈꯨꯗꯛꯇ ꯀꯨ ꯑꯗꯨꯒꯤ ꯃꯅꯨꯡꯗ ꯍꯥꯞꯆꯤꯟꯅꯕ ꯐꯥꯗꯨꯅ ꯆꯤꯡꯗꯨꯅ ꯄꯨꯔꯛꯏ ꯇꯟꯖꯥ ꯑꯗꯨꯒꯤ ꯈꯨꯗꯣꯡ ꯆꯥꯕ ꯂꯧꯗꯨꯅ ꯕꯣꯒꯦꯜꯅ ꯃꯆꯥꯅꯨꯄꯤ ꯂꯥꯏꯁꯪꯗꯣ ꯀꯨꯗꯒꯤ ꯂꯧꯊꯣꯛꯍꯧꯔꯤ ꯑꯗꯨꯒ ꯐꯤ ꯑꯃꯨꯕ ꯑꯃꯅ ꯌꯣꯝꯁꯤꯟꯗꯨꯅ ꯃꯌꯨꯝ ꯇꯟꯅ ꯄꯨꯈꯤ ꯇꯧꯔꯤꯕ ꯑꯁꯤꯗ ꯃꯌꯥꯝꯗꯣ ꯋꯥꯗꯤ ꯉꯥꯡꯉꯗꯤ ꯑꯗꯨꯒ ꯏꯉꯛ ꯉꯛꯅ ꯀꯩꯅꯣꯅꯤ ꯇꯧꯔꯤꯕꯁꯤꯕꯨ ꯍꯥꯏꯗꯨꯅ ꯌꯦꯡꯅꯔꯤꯕꯅꯤ ꯑꯃꯥꯏꯕ ꯊꯥꯡꯖꯨꯝꯕꯅ ꯎꯀꯪ ꯑꯗꯣ ꯄꯔꯞ ꯄꯔꯞ ꯄꯣꯔꯛꯂꯒ ꯀꯨ ꯑꯗꯨꯒꯤ ꯃꯅꯨꯡꯗ ꯍꯥꯞꯆꯤꯟꯈ꯭ꯔꯤ ꯑꯗꯨꯒ ꯂꯩꯋꯥ ꯃꯟꯇ꯭ꯔ ꯁꯣꯟꯗꯨꯅ ꯁꯤꯡ ꯃꯇꯨꯞ ꯑꯃꯅ ꯁꯥꯡꯅ ꯅꯟꯗꯨꯅ ꯊꯝꯃꯤ ꯑꯗꯨꯒ ꯍꯧꯖꯤꯛꯇꯤ ꯃꯩ ꯑꯁꯤ ꯉꯔꯪ ꯉꯔꯪ ꯊꯥꯔꯣ ꯍꯥꯏꯔꯛꯄꯗꯒꯤ ꯃꯩ ꯑꯗꯣ ꯉꯔꯪ ꯉꯔꯪ ꯊꯥꯒꯠꯂꯛꯂꯤ ꯁꯣꯝꯗꯅ ꯀꯝꯗꯧꯔꯤ ꯆꯅꯨꯗꯤ ꯋꯥꯟꯊ ꯋꯥꯟꯊ ꯀꯞꯂꯤꯕꯅꯤ ꯑꯗꯨꯝꯅ ꯀꯞꯂꯤꯉꯩ ꯕꯣꯒꯦꯜꯅ ꯃꯥꯒꯤ ꯃꯆꯥꯅꯨꯄꯤꯗꯣ ꯐꯤ ꯑꯃꯨꯕ ꯑꯃꯅ ꯌꯣꯝꯁꯤꯜꯂꯒ ꯒꯝ ꯒꯝ ꯆꯦꯟꯗꯨꯅ ꯄꯨꯔꯛꯄ ꯑꯁꯤꯗ ꯏꯉꯛ ꯉꯛꯂꯤ ꯃꯌꯥꯝꯁꯨ ꯉꯛꯂꯤ ꯃꯗꯨꯒꯤ ꯃꯇꯨꯡ ꯂꯥꯏꯁꯪꯗꯣ ꯏꯃꯨꯡꯗ ꯄꯨꯁꯤꯟꯗꯨꯅ ꯐꯃꯨꯡꯗ ꯍꯤꯞꯊꯜꯂꯒ ꯊꯅꯝꯕ ꯃꯇꯨꯡꯗ ꯑꯉꯥꯡ ꯑꯁꯦ ꯆꯦꯛꯁꯤꯟꯅ ꯁꯦꯟꯅꯔꯝꯃꯨ ꯍꯥꯏꯔꯝꯂꯒ ꯕꯣꯒꯦꯜꯗꯣ ꯄꯣꯂꯣꯏꯔꯤꯕ ꯑꯗꯨꯒꯤ ꯃꯅꯥꯛꯇꯝꯅ ꯑꯃꯨꯛ ꯆꯦꯜꯂꯛꯂꯤ ꯇꯧꯔꯤꯕ ꯑꯁꯤꯗ ꯃꯌꯥꯝꯗꯣ ꯄꯨꯡꯉꯛ ꯉꯛꯏ ꯆꯅꯨꯒꯗꯣ ꯀꯞꯂꯝꯕꯗꯒꯤ ꯇꯨꯃꯤꯟ ꯂꯩ ꯂꯥꯏꯁꯪꯒꯤ ꯃꯅꯥꯛꯇ ꯆꯦꯟꯁꯤꯟꯗꯨꯅ ꯀꯩꯅꯣ ꯇꯧꯔꯤꯕꯁꯤꯕꯨ ꯍꯥꯏꯗꯨꯅ ꯂꯩꯔꯤꯕꯅꯤ ꯁꯣꯝꯗꯅ ꯊꯥꯡꯖꯨꯝꯕꯅ ꯂꯩꯋꯥ ꯃꯟꯇ꯭ꯔ ꯀꯌꯥ ꯁꯣꯟꯗꯨꯅ ꯍꯧꯖꯤꯛ ꯌꯥꯝꯅ ꯀꯟꯅ ꯄꯣꯂꯣꯏꯔꯤ ꯑꯗꯨꯝꯕ ꯇꯧꯔꯛꯄꯗ ꯀꯨ ꯑꯗꯣ ꯒꯣꯔꯣꯛ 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 ꯅꯤꯛꯂꯤꯕꯅꯤ ꯃꯌꯥꯝꯗꯣ ꯀꯨ ꯑꯗꯨꯅ ꯅꯤꯛꯂꯛꯄꯗꯨꯗ ꯀꯤꯅꯔꯗꯨꯅ ꯃꯐꯝ ꯃꯔꯨ ꯊꯥꯗꯣꯛꯂꯒ ꯆꯠꯈꯤꯒꯦ ꯇꯧꯕꯁꯨ ꯌꯥꯎꯔꯤ ꯃꯗꯨꯗ ꯊꯥꯡꯖꯨꯝꯕꯅ ꯀꯔꯤ ꯑꯃꯇ ꯇꯧꯔꯛꯂꯣꯏ ꯃꯔꯥꯝ ꯄꯨꯝꯅꯃꯛ ꯆꯠꯄꯤꯈꯤꯒꯅꯨ ꯍꯥꯏꯔꯛꯄꯗꯒꯤ ꯃꯌꯥꯝꯁꯨ ꯆꯠꯇꯕꯤꯗ ꯄꯣꯂꯣꯏꯔꯤꯕꯗꯣ ꯃꯈꯥ ꯇꯥꯅ ꯌꯥꯎꯔꯤ ꯃꯇꯧ ꯑꯁꯨꯝꯅ ꯇꯧꯗꯨꯅ ꯅꯨꯃꯤꯗꯥꯡꯒꯤ ꯄꯨꯡ 9 ꯈꯔ ꯍꯦꯜꯂꯛꯄ ꯑꯗꯨꯋꯥꯏꯗ ꯂꯥꯏ ꯈꯨꯔꯨꯝꯕ ꯄꯨꯡꯂꯣꯏ ꯂꯣꯏꯔꯤ ꯑꯗꯨꯒ ꯇꯧꯔꯝꯂꯤꯕ ꯄꯣꯂꯣꯏꯕꯒꯤ ꯊꯕꯛ ꯑꯗꯨꯁꯨ ꯂꯣꯏꯁꯤꯜꯂꯗꯨꯅ ꯎꯠ ꯋꯥꯏ ꯄꯨꯝꯅꯃꯛ ꯐꯨꯝꯖꯤꯟꯈ꯭ꯔꯕ ꯃꯇꯨꯡꯗ ꯃꯐꯝ ꯑꯗꯣ ꯋꯥꯏ ꯅꯤꯡꯊꯤꯅ ꯇꯩꯊꯣꯛꯂꯝꯂꯒ ꯍꯧꯖꯤꯛꯇꯤ ꯏꯔꯨꯖꯊꯣꯛꯂꯒ ꯃꯌꯥꯝ ꯄꯨꯝꯅꯃꯛ ꯕꯣꯒꯦꯜꯒꯤ ꯃꯌꯨꯝꯗ ꯀꯥꯔꯛꯂꯤ ꯑꯃꯥꯏꯕ ꯊꯥꯡꯖꯨꯝꯕꯅ ꯑꯉꯥꯡ ꯑꯗꯨꯒꯤ ꯃꯅꯥꯛꯇ ꯌꯥꯝꯅ ꯊꯨꯅ ꯆꯪꯗꯕ ꯌꯥꯔꯣꯏ ꯍꯥꯏꯗꯨꯅ ꯄꯔꯞ ꯄꯔꯞ ꯆꯪꯉꯛꯂꯤ ꯃꯗꯨꯒꯤ ꯃꯇꯨꯡ ꯂꯥꯏꯁꯪꯒꯤ ꯃꯁꯥꯗ ꯂꯩꯋꯥ ꯇꯤꯟꯋꯥ ꯀꯌꯥ ꯁꯣꯟꯗꯨꯅ ꯂꯥꯏ ꯑꯃꯨꯛ ꯈꯨꯔꯨꯝꯗꯨꯅ ꯏꯁꯤꯡꯅ ꯃꯍꯥꯛꯄꯨ ꯑꯃꯨꯛ ꯏꯔꯨꯖꯊꯣꯛꯄꯤꯔꯤ ꯑꯗꯨꯝꯅ ꯇꯧꯕꯗꯒꯤꯗꯤ ꯂꯥꯏꯁꯪꯗꯣ ꯃꯃꯤꯠ ꯇꯞꯅ ꯄꯥꯡꯊꯣꯔꯛꯂꯤ ꯑꯗꯨꯒ ꯂꯩꯔꯝꯂꯤꯕꯁꯤꯡ ꯑꯗꯨ ꯏꯉꯛ ꯉꯛꯅ ꯌꯦꯡꯂꯤ ꯃꯇꯝ ꯑꯗꯨꯗ ꯊꯥꯡꯖꯨꯝꯕꯅ ꯏꯁꯨꯊꯣꯏꯕꯤ ꯅꯪꯕꯨ ꯋꯥꯈꯜ ꯇꯥꯔꯕ꯭ꯔꯣ ꯍꯥꯏꯗꯨꯅ ꯍꯪꯉꯤ ꯃꯇꯝ ꯑꯗꯨꯗ ꯂꯥꯏꯁꯪꯅ ꯍꯥꯏꯗꯨꯅ ꯈꯨꯝꯃꯤ ꯃꯗꯨꯗ ꯊꯥꯡꯖꯨꯝꯕꯅ ꯐꯔꯦ ꯐꯔꯦ ꯑꯗꯨꯗꯤ ꯕꯣꯒꯦꯜ ꯑꯩꯈꯣꯏꯁꯨ ꯑꯃꯨꯛ ꯍꯟꯈꯤꯅꯕ ꯇꯧꯔꯒꯦ ꯂꯥꯏ ꯈꯨꯔꯨꯝꯕꯁꯨ ꯂꯣꯏꯔꯦ ꯑꯗꯨꯒ ꯑꯩꯅ ꯁꯣꯜꯂꯒ ꯏꯁꯤꯡ ꯈꯔ ꯄꯤꯔꯝꯒꯦ ꯍꯥꯏꯔꯤꯕ ꯏꯁꯤꯡ ꯑꯁꯤ ꯍꯞꯇꯥ ꯑꯃꯗꯤ ꯈꯖꯤꯛ ꯈꯖꯤꯛ ꯇꯨꯝꯃꯝꯗꯥꯏ ꯈꯨꯗꯤꯡꯒꯤ ꯄꯤꯊꯛꯎ ꯑꯗꯨꯝꯅ ꯍꯥꯏꯗꯨꯅ ꯏꯁꯤꯡꯗꯨ ꯁꯣꯜꯂꯒ ꯊꯅꯝꯂꯤ ꯃꯗꯨꯒꯤ ꯃꯇꯨꯡꯗ ꯑꯃꯥꯏꯕ ꯊꯥꯡꯖꯨꯝꯕꯗꯣ ꯃꯤꯅꯥꯛꯁꯤꯒꯤ ꯂꯥꯌꯦꯡꯂꯝꯕ ꯑꯃꯥꯏꯕ ꯑꯗꯨꯒ ꯂꯣꯏꯅꯅ ꯆꯠꯈꯤꯅꯕ ꯊꯧꯔꯥꯡ ꯇꯧꯔꯛꯄꯗ ꯕꯣꯒꯦꯜꯅ ꯉꯝꯖꯕ ꯇꯔꯦꯠ ꯁꯦꯟꯖꯥ ꯈꯔ ꯑꯋꯥꯃꯟ ꯑꯣꯏꯅ ꯀꯠꯆꯔꯤ ꯃꯗꯨꯒꯤ ꯃꯇꯨꯡ ꯊꯥꯡꯖꯨꯝꯕ ꯑꯃꯗꯤ ꯃꯤꯅꯥꯛꯁꯤꯕꯨ ꯂꯥꯌꯦꯡꯂꯝꯕ ꯑꯃꯥꯏꯕ ꯃꯈꯣꯏ ꯑꯅꯤꯗꯣ ꯆꯠꯈ꯭ꯔꯤ ꯃꯌꯥꯝꯁꯨ ꯉꯁꯤꯒꯤ ꯂꯥꯏ ꯈꯨꯔꯨꯝꯕ ꯃꯑꯣꯡ ꯑꯁꯤꯗꯤ ꯃꯑꯣꯡ ꯑꯃꯅꯤ ꯍꯥꯏꯅꯗꯨꯅ ꯃꯥꯒꯤ ꯃꯌꯨꯝꯗ ꯊꯦꯡꯖꯤꯜꯂꯛꯂꯕꯗꯨꯗꯗꯤ ꯂꯣꯏꯅꯃꯛ ꯍꯟꯅꯈꯤ ꯍꯥꯏꯔꯤꯕ ꯅꯨꯃꯤꯠ ꯑꯁꯤꯗꯒꯤꯗꯤ ꯂꯥꯏꯁꯪꯒꯤ ꯃꯁꯥꯗ ꯂꯩꯔꯝꯕ ꯊꯋꯥꯏ ꯃꯤꯔꯦꯜ ꯐꯠꯇꯕꯗꯣ ꯇꯥꯟꯊꯣꯛꯈ꯭ꯔꯕꯅꯤꯅ ꯃꯈꯣꯏ ꯏꯃꯨꯡ ꯑꯗꯨꯗ ꯂꯩꯔꯤꯕ ꯂꯥꯏꯁꯪ ꯃꯥꯒꯤ ꯃꯃꯥ ꯆꯅꯨ ꯑꯃꯗꯤ ꯃꯄꯥ ꯏꯕꯨꯡꯉꯣ ꯕꯣꯒꯦꯜ ꯑꯗꯣ ꯌꯥꯝꯅ ꯅꯨꯡꯉꯥꯏꯅ ꯏꯪꯅ ꯆꯤꯛꯅ ꯄꯥꯟꯈꯤ ꯃꯇꯥꯡ ꯑꯁꯤꯗ ꯃꯊꯪ ꯃꯅꯥꯎ ꯅꯥꯏꯅ ꯆꯠꯊꯖꯔꯛꯄ ꯏꯆꯥ ꯂꯥꯏꯁꯪ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯐꯤꯛ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ